ꯑꯃꯔꯣꯝꯗ, ꯍꯣꯁꯄꯤꯇꯥꯜ ꯑꯁꯤꯒꯤ Chairman and Chief Cardiologist Doctor Shyam Kishore ꯂꯥꯏꯔꯤꯛꯌꯦꯡꯕꯝꯅ ꯍꯥꯏꯈꯤꯕꯗ, ꯑꯅꯥꯕ ꯑꯃꯕꯨ ꯁꯣꯏꯗ ꯉꯥꯝꯗꯅꯕ ꯌꯦꯡꯁꯤꯟꯕ ꯍꯥꯏꯕꯁꯤꯅ ꯍꯩꯅꯕꯤ ꯑꯣꯏꯗꯨꯅ ꯍꯧꯔꯛꯈꯤꯕ ꯃꯍꯥꯛꯀꯤ ꯖꯔꯅꯤꯅ ꯀꯨꯝꯖꯥ ꯏꯪ 2015ꯗ ꯃꯄꯨꯡ ꯐꯥꯔꯕ ꯍꯥꯔꯠ ꯍꯣꯁꯄꯤꯇꯥꯜ ꯑꯁꯤ ꯂꯤꯡꯈꯠꯄ ꯉꯝꯈꯤ ꯑꯃꯗꯤ ꯍꯣꯁꯄꯤꯇꯥꯜ ꯑꯁꯤꯅ ꯂꯩꯕꯥꯛꯀꯤ ꯇꯣꯉꯥꯟ ꯇꯣꯉꯥꯟꯕ ꯃꯐꯝ ꯀꯌꯥꯗ ꯃꯤꯌꯥꯝꯒꯤ ꯑꯉꯝꯕ ꯁꯦꯕꯥ ꯇꯧꯗꯨꯅ ꯂꯥꯛꯈꯤ꯫ ꯂꯣꯏꯅꯅ ꯏꯔꯝꯗꯝꯗ ꯊꯣꯛꯂꯤꯕ ꯏꯔꯥꯡ ꯑꯁꯤꯅ ꯍꯧꯔꯛꯄ ꯃꯇꯝꯗꯁꯨ ꯑꯅꯥꯕ ꯀꯌꯥꯕꯨ ꯀꯟꯅꯕ ꯍꯣꯠꯅꯕꯗ ꯑꯋꯥꯕ ꯀꯌꯥ ꯃꯥꯌꯣꯛꯅꯈꯤ ꯍꯥꯏꯈꯤ꯫ ꯃꯁꯤꯗ ꯅꯠꯇꯅ ꯃꯍꯥꯛꯅ ꯍꯣꯁꯄꯤꯇꯥꯜ ꯑꯁꯤꯕꯨ ꯃꯇꯧ ꯀꯝꯗꯧꯅ ꯃꯄꯨꯡ ꯐꯥꯕ ꯍꯣꯁꯄꯤꯇꯥꯜ ꯑꯃ ꯑꯣꯏꯍꯟꯅꯕ ꯍꯣꯠꯅꯔꯛꯈꯤ ꯍꯥꯏꯕꯒꯤ ꯃꯔꯝꯗ ꯋꯥꯐꯝ ꯀꯌꯥꯁꯨ ꯐꯣꯡꯗꯣꯛꯈꯤ꯫ ꯑꯩꯒꯤ from time to time ꯑꯩ ꯃꯅꯤꯄꯨꯔꯗ ꯍꯟꯅꯤꯡꯉꯒ ꯃꯅꯤꯄꯨꯔꯗ ꯍꯥꯔꯠ ꯍꯣꯁꯄꯤꯇꯥꯜ ꯑꯃ ꯍꯥꯡꯕꯁꯤ ꯑꯩꯅꯁꯨ ꯄꯥꯝꯃꯝꯃꯦ꯫ ꯑꯗꯨꯒ it was 2002ꯗꯅꯦꯕ꯫ Doctor, please don't mind, I'm just mixing up with Manipuri and English, and I'm quite emotional, and usually people speaks his or her mother tongue.